ꯑꯩꯅꯁꯨ ꯇꯧꯗꯣꯏꯁꯤꯅꯤ ꯅꯪꯅ ꯀꯥꯔ ꯑꯃ ꯈꯟꯕꯀꯣ ꯅꯪꯅ ꯀꯥꯔ ꯑꯃ ꯈꯟꯕ ꯑꯩꯅ ꯊꯤꯕ ꯑꯗꯣ ꯅꯣꯔꯃꯦꯂꯤ ꯃꯦꯖꯤꯁꯤꯌꯥꯟꯁꯤꯡꯅ ꯇꯧꯔꯤꯁꯦ ꯀꯥꯔꯠꯁꯦ ꯁꯨꯃꯥꯏꯅ ꯅꯉꯣꯟꯗ ꯈꯜꯍꯜꯂꯒ ꯀꯥꯔꯠꯁꯦ ꯑꯩꯅ ꯄꯨꯊꯣꯛꯄ ꯅꯠꯇ꯭ꯔꯥ ꯑꯗꯨ ꯅꯠꯇꯦ ꯇꯧꯗꯣꯏꯁꯦ ꯋꯥꯈꯟꯗ ꯇꯧꯗꯣꯏꯅꯤꯀꯣ ꯅꯪꯅ ꯀꯥꯔꯠꯁꯦ ꯈꯟꯗꯣꯏꯅꯤ ꯋꯥꯈꯟꯗ ꯑꯗꯨꯒ ꯑꯩꯅ ꯀꯥꯔꯠꯁꯦ ꯄꯨꯊꯣꯔꯛꯀꯗꯣꯏꯅꯦꯕ ꯅꯪ ꯈꯜꯂꯤꯕ ꯀꯥꯔꯠ ꯑꯩ ꯍꯥꯏꯔꯒꯗꯣꯏꯅꯦꯕ ꯆꯨꯝ ꯇꯥꯔꯒꯗꯤ ꯆꯨꯝꯃꯦ ꯍꯥꯏꯔꯣ ꯂꯥꯜꯂꯒꯁꯨ ꯂꯥꯜꯂꯦ ꯍꯥꯏꯔꯣꯀꯣ ꯑꯗꯣ ꯋꯥꯈꯟꯗ ꯁꯨꯝ ꯈꯜꯂꯣ ꯅꯪꯅ ꯍꯧꯖꯤꯛ ꯍꯧꯖꯤꯛ ꯈꯜꯂꯤꯕ ꯀꯥꯔꯠꯁꯦ ꯑꯃꯨꯕꯅꯤꯀꯣ ꯑꯃꯨꯕꯅꯤꯀꯣ ꯑꯃꯨꯕꯗꯁꯨ ꯑꯅꯤ ꯂꯩꯔꯦ ꯁ꯭ꯄꯦꯠꯁ ꯍꯥꯏꯕ ꯂꯩꯔꯦ ꯀ꯭ꯂꯕꯁ ꯍꯥꯏꯕ ꯂꯩꯔꯦ ꯀ꯭ꯂꯕꯁ ꯀꯣ ꯅꯪ ꯈꯜꯂꯤꯁꯦ ꯀ꯭ꯂꯕꯁꯅꯤꯀꯣ ꯑꯗꯨꯒ wakanda cuma hanja hayawan yang klise five plus Sebenarnya